ꯑꯣꯖꯥ ꯈꯔ ꯋꯥꯠꯂꯤꯕ ꯑꯩꯈꯣꯏꯅ ꯍꯥꯞꯆꯤꯜꯂꯤ ꯀꯃꯤꯇꯤ, ꯍꯥꯞꯆꯤꯜꯂꯤꯕꯗꯨ ꯂꯣꯟꯅ ꯑꯣꯖꯥ ꯍꯥꯞꯆꯤꯟꯈ꯭ꯔꯦ ꯍꯥꯏꯗꯅ ꯃꯣꯏꯅ ꯕꯗꯅꯥꯝ ꯇꯧ꯫ ꯑꯩꯈꯣꯏꯒꯤ ꯏꯊꯧꯅꯤ, ꯍꯥꯞꯅꯤꯡꯉ ꯍꯥꯞꯄꯤ, ꯍꯥꯞꯅꯤꯡꯉꯁꯨ ꯀꯔꯤ ꯃꯣꯏ ꯗꯔꯀꯥꯔ ꯂꯩꯇꯦ꯫ ꯑꯩꯈꯣꯏꯒꯤꯗꯒꯤꯁꯨ ꯃꯤ ꯈꯔ ꯍꯥꯞꯄꯤꯌꯣꯅ ꯍꯥꯏꯔꯝꯃꯦꯕ꯫ ꯑꯩꯅ ꯄ꯭ꯔꯤꯟꯁꯤꯄꯥꯜ ꯑꯣꯏꯕꯁꯤꯕꯨ ꯃꯣꯏ ꯃꯊꯧ ꯀꯔꯤ ꯂꯩꯒꯦ ꯍꯥꯏꯕ? ꯁ꯭ꯋꯥꯏꯗ ꯐꯝꯕꯤꯔꯤꯕ ꯑꯩꯒꯤ ꯁ꯭ꯀꯨꯜꯒꯤ ꯑꯣꯖꯥꯒꯤ ꯚꯥꯏꯁ ꯄ꯭ꯔꯤꯟꯁꯤꯄꯥꯜꯁꯤꯡ ꯑꯃꯗꯤ ꯑꯦꯁꯣꯁꯤꯌꯦꯁꯟꯒꯤ ꯁꯦꯀ꯭ꯔꯦꯇꯔꯤ, ꯑꯣꯖꯥꯒꯤ ꯑꯦꯁꯣꯁꯤꯌꯦꯁꯟꯒꯤ ꯁꯦꯀ꯭ꯔꯦꯇꯔꯤ ꯑꯃꯗꯤ ꯑꯔꯥꯞꯄ ꯑꯃꯗꯤ ꯑꯅꯛꯄꯗ ꯂꯩꯔꯤꯕ ꯃꯅꯤꯄꯨꯔꯒꯤ ꯀꯥꯆꯤꯟ ꯀꯣꯌꯥꯗꯒꯤ ꯂꯥꯛꯄꯤꯔꯤꯕ ꯑꯩꯒꯤ ꯑꯣꯖꯥꯁꯤꯡꯕꯨ ꯑꯩꯅ ꯑꯍꯥꯟꯕꯃꯛꯇ ꯁꯂꯥꯝ ꯇꯧꯖꯔꯤ꯫ ꯃꯈꯣꯏꯅ ꯑꯩꯈꯣꯏꯒꯤ ꯏꯊꯛꯇ ꯁꯤꯔꯤꯕꯗꯨ ꯑꯩ ꯀ꯭ꯂꯥꯔꯤꯐꯤꯀꯦꯁꯟ ꯄꯤꯖꯒꯦ, ꯄ꯭ꯔꯦꯁꯁꯤꯡꯅꯁꯨ ꯀꯩꯅꯣ ꯇꯧꯕ꯫ ꯃꯈꯣꯏꯅ ꯁꯤꯔꯤꯕ ꯑꯦꯂꯤꯒꯦꯁꯟ ꯑꯁꯤ ꯌꯨꯝꯐꯝ ꯌꯥꯎꯗꯕ, ꯃꯁꯥꯒꯤ ꯑꯣꯏꯖꯕ ꯇꯥꯖꯕ ꯊꯤꯕꯅꯤ꯫ ꯑꯍꯥꯟꯕꯗ, ꯋꯥꯀꯐ ꯕꯣꯔꯗ ꯃꯅꯤꯄꯨꯔꯒꯤ ꯃꯈꯥꯗ ꯂꯩꯔꯤꯕ ꯁ꯭ꯀꯤꯝꯁꯤꯡ ꯑꯁꯤ ꯑꯩꯈꯣꯏꯅ ꯆꯥꯊꯣꯛꯈ꯭ꯔꯦ ꯍꯥꯏꯕꯅꯤ, ꯂꯧꯊꯣꯛꯈ꯭ꯔꯦ ꯍꯥꯏꯕꯅꯤ꯫ ꯋꯥꯀꯐ ꯕꯣꯔꯗꯀꯤ ꯃꯈꯥꯗ ꯂꯩꯔꯤꯕ ꯁ꯭ꯀꯤꯝꯁꯤꯡ ꯑꯁꯤ ꯆꯥꯊꯣꯛꯇꯦ, ꯄꯩꯁꯥ ꯆꯥꯕꯁꯨ ꯌꯥꯗꯦ, ꯂꯧꯊꯣꯛꯄꯁꯨ ꯌꯥꯗꯦ, ꯕꯦꯡꯛꯀꯤ ꯄꯩꯁꯥ ꯀꯥꯏꯕꯁꯨ ꯌꯥꯗꯦ꯫ ꯂꯣꯏꯅꯅ ꯍꯧꯖꯤꯛꯇꯤ ꯐꯥꯏꯅꯥꯟꯁꯀꯤ ꯃꯇꯨꯡ ꯏꯟꯅ ꯑꯣꯜ ꯁ꯭ꯀꯤꯝꯒꯤ ꯕꯦꯅꯤꯐꯤꯁꯔꯤꯁꯤ ꯃꯁꯥ ꯃꯁꯥꯒꯤ ꯁꯦꯜꯐ ꯑꯦꯀꯥꯎꯟꯗ ꯇ꯭ꯔꯥꯟꯁꯦꯛꯁꯟ ꯇꯧꯏ꯫ ꯑꯗꯨꯅ ꯋꯥꯀꯐ ꯕꯣꯔꯗꯅ ꯄꯩꯁꯥ ꯆꯥꯊꯣꯛꯄ ꯌꯥꯗꯦ꯫ ꯍꯧꯖꯤꯛ ꯑꯦꯕ꯭ꯔꯤ ꯁ꯭ꯀꯤꯝ ꯐꯥꯏꯅꯥꯟꯁꯀꯤ ꯃꯇꯨꯡ ꯏꯟꯅ ꯃꯁꯥ ꯃꯁꯥꯒꯤ ꯑꯣꯜ ꯕꯦꯅꯤꯐꯤꯁꯔꯤꯁꯤ ꯊ꯭ꯔꯨ ꯗ ꯃꯁꯥꯒꯤ respect of the their account ꯂꯣꯏꯅ ꯇ꯭ꯔꯥꯟꯁꯦꯛꯁꯟ ꯇꯧꯏ꯫ ꯑꯗꯨꯅ ꯃꯁꯤ ꯑꯃ ꯌꯨꯝꯐꯝ ꯌꯥꯎꯗꯕꯅꯤ꯫ ꯑꯅꯤꯁꯨꯕꯗ, ꯃꯈꯣꯏꯅ ꯑꯦꯅꯨꯋꯦꯜ ꯔꯤꯄꯣꯔꯠ 2023, 24ꯗ ꯕꯤꯜꯗꯤꯡ ꯁꯥꯕꯒꯤ ꯄꯩꯁꯥ ꯀꯥꯏꯊꯣꯛꯈꯤ ꯍꯥꯏꯕꯁꯦ, ꯑꯩꯈꯣꯏꯅ ꯋꯥꯀꯐ ꯕꯣꯔꯗꯀꯤ ꯒꯣꯔꯃꯦꯟꯅ ꯄꯩꯁꯥ ꯊꯥꯊꯔꯤꯕꯁꯤꯒꯤ ꯑꯦꯅꯨꯋꯦꯜ ꯔꯤꯄꯣꯔꯠ ꯑꯦꯛꯇꯤꯚꯤꯇꯤ ꯑꯦꯅꯤ ꯑꯣꯐꯤꯁ ꯈꯨꯗꯤꯡꯒꯤ ꯑꯦꯅꯨꯋꯦꯜ ꯔꯤꯄꯣꯔꯠ ꯒꯣꯔꯃꯦꯟꯅ ꯀꯧꯏ꯫ ꯑꯩꯈꯣꯏ ꯁꯕꯃꯤꯁꯟ ꯇꯧꯏ꯫ ꯑꯩꯈꯣꯏꯅ ꯇꯧꯈꯤꯕ ꯆꯍꯤꯒꯤ ꯑꯦꯛꯇꯤꯚꯤꯇꯤ ꯔꯤꯄꯣꯔꯠꯇꯨꯅꯤ ꯐꯣꯡꯗꯣꯛꯏꯁꯦ꯫ ꯑꯗꯨꯒꯤ ꯐꯣꯡꯗꯣꯛꯏꯕꯗꯨꯗ ꯌꯥꯎꯔꯤꯕ ꯕꯤꯜꯗꯤꯡ ꯁꯥꯕꯒꯤ ꯀꯟꯁꯇ꯭ꯔꯛꯁꯟꯗ ꯑꯁꯨꯛ ꯂꯥꯛꯇꯨꯅ ꯑꯗꯨꯒꯤ ꯍꯥꯏꯔꯤꯕ ꯍꯣꯁꯇꯦꯜ ꯁꯥꯕꯒꯤ ꯄꯩꯁꯥ, ꯑꯗꯒꯤ ꯐꯔꯅꯤꯆꯔ ꯁꯥꯕꯒꯤ ꯄꯩꯁꯥ, ꯇꯧꯔꯤꯕ ꯃꯈꯩꯗꯣ ꯑꯩꯈꯣꯏꯅ ꯒꯣꯔꯃꯦꯟꯗ ꯄꯤꯈꯤꯕꯗꯨ ꯋꯥꯆꯞꯇ ꯊꯥꯒꯠꯂꯒ ꯑꯩꯈꯣꯏꯅ ꯄꯩꯁꯥ ꯆꯥꯊꯣꯛꯈ꯭ꯔꯦ ꯍꯥꯏ꯫ ꯑꯩꯈꯣꯏꯅ ꯒꯣꯔꯃꯦꯟꯗ ꯁꯕꯃꯤꯠ ꯇꯧꯈ꯭ꯔꯕꯅꯤ꯫ ꯕꯤꯜꯗꯤꯡ ꯁꯥꯗꯅ ꯉꯁꯤ ꯂꯩꯔꯤꯕ ꯍꯣꯁꯇꯦꯜꯒꯤ ꯂꯥꯏꯕ꯭ꯔꯦꯔꯤ ꯁꯥꯔꯦ, ꯃꯌꯥꯝ ꯌꯦꯡꯕꯤꯌꯨ꯫ ꯔꯦꯛꯁꯨ ꯂꯥꯛꯑꯦ, ꯃꯥꯏ ꯃꯊꯛꯇ ꯁꯥꯒꯠꯂꯤꯕꯁꯤ ꯁꯥꯔꯦ, ꯄ꯭ꯂꯥꯁꯇꯔ ꯇꯧꯔꯦ꯫ ꯍꯥꯏꯔꯤꯕ ꯁꯥꯔꯤꯕꯁꯤꯡꯁꯨ ꯄꯩꯁꯥ ꯀꯥꯏꯊꯣꯛꯈ꯭ꯔꯦꯅ ꯃꯤ ꯃꯤꯌꯥꯝꯗ ꯁꯣ ꯇꯧꯕ ꯑꯉꯛꯄ ꯑꯣꯏꯌꯦꯕ꯫ ꯃꯔꯝ ꯃꯍꯥꯛꯁꯨ ꯈꯪꯗꯦ, ꯂꯥꯏꯔꯤꯛꯁꯨ ꯍꯩꯇꯕ꯭ꯔꯥ, ꯀꯔꯝꯍꯥꯏꯅ ꯇꯧꯕꯅꯣ ꯈꯪꯗꯦ꯫ ꯃꯁꯤ ꯌꯨꯝꯐꯝ ꯌꯥꯎꯗꯦ꯫ ꯑꯅꯤꯁꯨꯕꯗ, ꯃꯅꯤꯄꯨꯔ ꯋꯥꯀꯐ ꯕꯣꯔꯗꯀꯤ ꯃꯈꯥꯗ 2011ꯗꯒꯤꯅ 2000 ꯍꯧꯖꯤꯛ ꯐꯥꯎꯗ ꯃꯗ꯭ꯔꯁꯥ ꯃꯣꯗꯔꯅꯥꯏꯖꯦꯁꯟ ꯍꯥꯏꯕ ꯁ꯭ꯀꯤꯝꯁꯤ ꯑꯣꯖꯥ 150 ꯒꯣꯔꯃꯦꯟꯅ ꯑꯣꯅꯔꯦꯕꯜ ꯑꯩꯈꯣꯏꯒꯤ ꯏꯕꯣꯕꯤꯒꯤ ꯃꯇꯝꯗ ꯍꯥꯞꯄꯝꯃꯤ꯫ ꯃꯗ꯭ꯔꯁꯥ 30ꯗ ꯑꯣꯖꯥ ꯃꯉꯥ꯫ ꯑꯗꯨꯕꯨ ꯁꯔꯀꯥꯔ ꯂꯥꯛꯑꯕ ꯃꯇꯨꯡꯗ, ꯑꯩꯈꯣꯏꯒꯤ ꯑꯣꯅꯔꯦꯕꯜ ꯕꯤꯔꯦꯟ ꯂꯥꯛꯑꯕ ꯃꯇꯨꯡꯗ, ꯐꯟ ꯇꯥꯔꯕ ꯃꯇꯝꯗ ꯇꯣꯂꯣꯞꯇꯤ ꯀꯔꯣꯔ 9, 9 ꯇꯣꯂꯣꯞ ꯆꯠꯂꯦ꯫ ꯂꯥꯏꯔꯤꯛꯇꯤ ꯇꯥꯛꯇꯦ, ꯑꯣꯖꯥꯁꯤꯡꯗꯤ ꯀꯣꯏꯆꯠ ꯆꯠꯂꯤ ꯍꯥꯏꯗꯅ ꯍꯥꯏꯔꯛꯄꯗꯒꯤ ꯀꯔꯝꯍꯥꯏꯅ ꯇꯧꯁꯤꯒꯦ, ꯁ꯭ꯀꯤꯝꯁꯤ ꯃꯗꯨꯗꯤ ꯊꯥꯗꯣꯛꯅꯕꯁꯤꯗ ꯃꯗ꯭ꯔꯁꯥꯁꯤꯡꯒꯤꯗꯤ ꯊꯤꯔꯨꯕꯗ ꯂꯥꯏꯔꯤꯛꯁꯨ ꯇꯝꯗꯦ, ꯑꯃꯁꯨ ꯇꯧꯗꯦ, ꯃꯗ꯭ꯔꯁꯥꯁꯤ ꯅꯤꯌꯣꯝ ꯆꯨꯝꯗ꯭ꯔꯦ, ꯒꯥꯏꯗꯂꯥꯏꯟꯁꯤ ꯂꯥꯜꯂꯦ ꯍꯥꯏꯗꯅ ꯑꯇꯣꯞꯄ ꯃꯄꯥꯟꯗꯒꯤ ꯅꯟ ꯃꯨꯁꯂꯤꯝ ꯅꯠꯇꯕ ꯑꯣꯔꯒꯅꯥꯏꯖꯦꯁꯟꯅꯁꯨ ꯑꯩꯈꯣꯏꯗ ꯄ꯭ꯔꯦꯁꯔ ꯃꯌꯥꯝ ꯄꯤꯔꯛꯑꯦ꯫ ꯏꯟꯁꯄꯦꯛꯁꯟ ꯇꯧꯔꯅꯤ, ꯏꯟꯁꯄꯦꯛꯁꯟ ꯇꯧꯔꯅꯤ, ꯃꯁꯤ ꯁ꯭ꯀꯤꯝꯁꯤ ꯀꯛꯊꯠꯂꯅꯤ, ꯂꯥꯏꯔꯤꯛ ꯇꯥꯛꯇ꯭ꯔꯦ, ꯁꯨꯃꯥꯏꯅ ꯇꯧꯔꯦ, ꯄꯩꯁꯥꯗꯤ ꯃꯌꯥꯝ ꯊꯥꯗ꯭ꯔꯦ꯫ ꯑꯗꯨꯕꯨ ꯈꯟꯅꯔꯕ ꯃꯇꯨꯡꯗ ꯁ꯭ꯀꯤꯝꯁꯤ ꯃꯥꯡꯗꯅꯕꯒꯤꯗꯃꯛꯇ ꯑꯩꯈꯣꯏꯅ ꯁ꯭ꯀꯨꯜ ꯃꯔꯤ ꯂꯤꯡꯈꯠꯂꯦ꯫ ꯑꯍꯥꯟꯕ ꯁ꯭ꯀꯨꯜ, ꯃꯊꯪ ꯃꯊꯪ ꯂꯤꯡꯈꯠꯂꯦ꯫ ꯁ꯭ꯀꯨꯜ ꯃꯔꯤꯁꯤ ꯂꯤꯡꯈꯠꯄ ꯃꯇꯝꯗ ꯃꯗ꯭ꯔꯁꯥ ꯅꯤꯌꯣꯝ ꯆꯨꯝꯗꯕ ꯃꯈꯩ ꯃꯗ꯭ꯔꯁꯥꯗ ꯄꯇꯥ ꯂꯩꯇꯕ, ꯅꯝꯕꯔ 1꯫ ꯃꯗ꯭ꯔꯁꯥ ꯑꯣꯏꯔꯕꯗꯤ, ꯔꯦꯀꯣꯛꯅꯥꯏꯖ ꯇꯧꯔꯕꯗꯤ, ꯔꯦꯀꯣꯛꯅꯥꯏꯖ ꯐꯤ ꯆꯍꯤ ꯈꯨꯗꯤꯡꯒꯤ ꯒꯣꯔꯃꯦꯟ ꯑꯦꯖꯨꯀꯦꯁꯟ ꯗꯤꯄꯥꯔꯠꯃꯦꯟ ꯊꯤꯒꯅꯤ ꯈꯪꯗꯕ, ꯌꯨꯗꯥꯏꯁ ꯇꯧꯅꯤ ꯈꯪꯗꯕ, ꯂꯥꯏꯔꯤꯛ ꯇꯝꯃꯤꯕ ꯑꯉꯥꯡꯗꯨꯒꯤ ꯌꯨꯗꯥꯏꯁ ꯇꯧꯔꯕꯗꯤ ꯄꯦꯟ ꯅꯝꯕꯔ ꯐꯪꯍꯟꯒꯅꯤ ꯈꯪꯗꯕ꯫ ꯑꯗꯨ ꯑꯣꯏꯕ ꯇꯥꯔꯒꯗꯤ ꯍꯥꯏꯔꯤꯕ ꯁ꯭ꯀꯨꯜ ꯃꯔꯤ ꯃꯉꯥꯁꯦ ꯑꯩꯈꯣꯏꯅ ꯂꯤꯡꯈꯠꯂꯕ ꯃꯇꯨꯡꯗ, ꯁ꯭ꯀꯨꯜ ꯑꯗꯨꯒꯤ ꯄ꯭ꯔꯤꯟꯁꯤꯄꯥꯜ ꯑꯗꯨꯗꯤ ꯁꯤꯗꯒꯤ ꯂꯩꯔꯤꯕ ꯑꯣꯐꯤꯁꯥꯔꯁꯤꯡꯅ ꯗꯤꯄꯨꯇꯦꯁꯟ ꯒꯣꯔꯃꯦꯟꯅ ꯑꯣꯐꯤꯁꯇ ꯊꯥꯖꯕꯅꯦ, ꯑꯩꯅ ꯑꯣꯏꯒꯦ ꯍꯥꯏꯕꯁꯨ ꯅꯠꯇꯦ꯫ ꯁ꯭ꯀꯨꯜ ꯃꯔꯤ ꯂꯤꯡꯈꯠꯄꯒꯤ ꯃꯅꯨꯡꯗ ꯁ꯭ꯀꯨꯜ ꯑꯍꯨꯝ ꯑꯩꯅ ꯄ꯭ꯔꯤꯟꯁꯤꯄꯥꯜ ꯄꯨꯏ, ꯁ꯭ꯀꯨꯜ ꯑꯃꯅ ꯄ꯭ꯔꯣꯖꯦꯛ ꯑꯣꯐꯤꯁꯥꯔ ꯑꯃꯅ ꯄꯨꯏ꯫ ꯁ꯭ꯀꯨꯜ ꯑꯗꯨ ꯑꯍꯥꯟꯕꯗ ꯁꯟꯔꯥꯏꯖ ꯄꯕ꯭ꯂꯤꯛ ꯁ꯭ꯀꯨꯜꯗ ꯑꯉꯥꯡ 560 ꯂꯩ ꯍꯧꯖꯤꯛ꯫ ꯈꯦꯔꯥꯈꯣꯡ ꯈꯣꯡꯖꯤꯜ ꯍꯥꯏ ꯃꯗ꯭ꯔꯁꯥꯗ 585 ꯂꯩ꯫ ꯃꯗ꯭ꯔꯁꯥ ꯖꯃꯤꯔꯨꯜ ꯏꯁꯂꯥꯝ ꯅꯨꯄꯤ ꯃꯆꯥꯒꯤꯗ ꯑꯉꯥꯡ 99 ꯂꯩ꯫ ꯏꯁꯥ SS Standard English School High School ꯃꯌꯥꯡ ꯏꯝꯐꯥꯜꯗ 376 ꯂꯩ꯫ ꯍꯥꯏꯔꯤꯕ ꯑꯉꯥꯡꯁꯤꯡꯁꯦ ꯑꯩꯈꯣꯏꯅ ꯌꯨꯅꯤꯐꯣꯔꯝ ꯑꯃꯗꯤ ꯂꯥꯏꯔꯤꯛ ꯂꯧ ꯐ꯭ꯔꯤꯗ ꯄꯤꯔꯒ ꯑꯩꯈꯣꯏꯅ ꯂꯥꯏꯔꯤꯛ ꯇꯝꯍꯜꯂꯤ꯫ ꯐ꯭ꯔꯤ ꯑꯣꯐ ꯀꯣꯁꯇ ꯇꯝꯍꯜꯂꯤ꯫ Admission minimum 5000, ꯂꯨꯄꯥ 500ꯗꯒꯤꯅ ꯂꯨꯄꯥ 1000 ꯐꯥꯎꯒꯤ ꯃꯅꯨꯡꯗ ꯑꯩꯈꯣꯏꯅ ꯑꯦꯗꯃꯤꯁꯟ ꯂꯧꯏ, ꯃꯦꯟꯇꯦꯅꯦꯟꯁꯀꯤ ꯀꯔꯤꯒꯤ ꯈꯔ꯫ ꯍꯥꯏꯔꯤꯕꯁꯤ ꯂꯧꯕꯁꯤ ꯄ꯭ꯔꯤꯟꯁꯤꯄꯥꯜ ꯑꯩꯅ ꯑꯍꯨꯝ ꯑꯣꯏ ꯍꯥꯏꯗꯅ ꯑꯦꯂꯤꯒꯦꯁꯟ ꯇꯧꯏ꯫ ꯑꯩꯅ ꯄ꯭ꯔꯤꯟꯁꯤꯄꯥꯜ ꯑꯣꯏꯕꯁꯤꯕꯨ ꯃꯣꯏ ꯃꯊꯧ ꯀꯔꯤ ꯂꯩꯒꯦ ꯍꯥꯏꯕ? ꯑꯣꯏꯅꯤꯡꯉ ꯑꯣꯏꯒꯅꯤ꯫ ꯒꯣꯔꯃꯦꯟꯒꯤ ꯁꯦꯀ꯭ꯔꯦꯇꯔꯤ ꯑꯃꯅ, MCS officer ꯑꯃꯅ ꯗꯤꯄꯥꯔꯠꯃꯦꯟ ꯑꯍꯨꯝ ꯃꯔꯤ ꯄꯥꯏꯔꯤꯁꯤꯕꯨ ꯄꯥꯏꯕ ꯌꯥꯔꯣꯏ ꯍꯥꯏꯕ ꯌꯥꯕ꯭ꯔꯕ? ꯂꯥꯏꯔꯤꯛ ꯂꯥꯏꯁꯨ ꯍꯩꯇꯕ, ꯐꯣꯟ ꯇꯥꯗꯕ ꯀꯣꯛꯀꯤ ꯃꯤꯅꯤ꯫ ꯁꯤꯒꯤ ꯂꯩꯔꯤꯕꯁꯤꯡꯁꯤ ꯂꯩꯇ ꯂꯥꯏꯔꯕ ꯃꯌꯥꯝ ꯑꯃ ꯑꯩꯈꯣꯏꯅ ꯉꯁꯤ ꯑꯉꯥꯡ ꯃꯃꯥ ꯃꯄꯥꯁꯤꯡꯅ ꯂꯥꯏꯔꯤꯛ ꯂꯥꯏꯁꯨ ꯌꯨꯅꯤꯐꯣꯔꯝ ꯄꯤꯅ ꯇꯝꯕꯤꯕꯗꯨ ꯃꯃꯥ ꯃꯄꯥꯁꯤꯡꯅ ꯀꯞꯄꯒ ꯑꯩꯈꯣꯏꯅ ꯑꯣꯔꯐꯥꯟꯒꯤꯁꯤꯃ ꯄꯨꯔꯥ ꯐ꯭ꯔꯤꯅꯤ, ꯍꯧꯕꯗ ꯂꯣꯏꯐꯥꯎꯕ ꯑꯩꯈꯣꯏꯅ ꯄꯤꯕꯤꯔꯤꯁꯤ, ꯂꯥꯏꯔꯤꯛ ꯂꯥꯏꯁꯨ ꯂꯣꯏ ꯄꯤꯅ ꯍꯣꯠꯅꯩ꯫ ꯁꯤꯒꯤꯁꯤꯃ ꯃꯈꯣꯏꯅ ꯑꯩꯈꯣꯏꯗ ꯑꯦꯂꯤꯒꯦꯁꯟ ꯇꯧꯏ꯫ ꯁꯤꯗ ꯃꯊꯪꯗ ꯋꯥꯀꯐ ꯕꯣꯔꯗ ꯃꯅꯤꯄꯨꯔꯗꯒꯤ ꯃꯈꯥꯗ ꯀꯟꯇ꯭ꯔꯦꯛꯇ ꯑꯣꯖꯥ ꯍꯥꯞꯆꯤꯜꯂꯤ ꯍꯥꯏꯕ ꯑꯃ ꯑꯦꯂꯤꯒꯦꯁꯟ ꯇꯧꯏ꯫ ꯋꯥꯀꯐ ꯕꯣꯔꯗ ꯃꯅꯤꯄꯨꯔꯒꯤ ꯃꯈꯥꯗ ꯀꯟꯇ꯭ꯔꯦꯛꯇ ꯑꯦꯂꯤꯒꯦꯁꯟ ꯑꯦꯄꯣꯏꯟꯃꯦꯟ ꯑꯃꯐꯥꯎ ꯊꯣꯛꯇꯦ ꯉꯁꯤ ꯐꯥꯎꯕ꯫ ꯑꯣꯄꯟ ꯆꯦꯂꯦꯟꯖꯅꯤ꯫ ꯑꯗꯨꯕꯨ ꯍꯥꯏꯔꯤꯕ ꯁ꯭ꯀꯨꯜ ꯃꯔꯤꯁꯤꯗ ꯑꯩꯈꯣꯏꯅ ꯃꯦꯅꯦꯖꯤꯡ ꯀꯃꯤꯇꯤꯅ ꯂꯩꯀꯥꯏꯗꯨꯗꯒꯤ ꯏꯡꯒꯦꯖꯃꯦꯟ ꯇꯧꯔꯒ ꯃꯦꯅꯦꯖꯃꯦꯟ ꯀꯃꯤꯇꯤꯅ ꯐꯟ ꯇꯧꯔꯒ ꯂꯨꯄꯥ 6,000, ꯂꯨꯄꯥ 7,000ꯗꯒꯤꯅ ꯂꯨꯄꯥ 10,000 ꯐꯥꯎꯗ ꯑꯣꯖꯥ ꯈꯔ ꯋꯥꯠꯂꯤꯕ ꯑꯩꯈꯣꯏꯅ ꯍꯥꯞꯆꯤꯜꯂꯤ꯫ ꯀꯃꯤꯇꯤ ꯍꯥꯞꯆꯤꯜꯂꯤꯕꯗꯨ ꯂꯣꯟꯅ ꯑꯣꯖꯥ ꯍꯥꯞꯆꯤꯟꯈ꯭ꯔꯦ ꯍꯥꯏꯗꯅ ꯃꯣꯏꯅ ꯕꯗꯅꯥꯝ ꯇꯧꯏ꯫ ꯑꯩꯈꯣꯏꯒꯤ ꯏꯊꯧꯅꯤ, ꯍꯥꯞꯅꯤꯡꯉ ꯍꯥꯞꯄꯤ, ꯍꯥꯞꯅꯤꯡꯉ ꯇꯣꯛꯀꯅꯤ, ꯃꯣꯏ ꯗꯔꯀꯥꯔ ꯂꯩꯇꯦ꯫ ꯁꯤꯒꯤ ꯄꯣꯠꯁꯤ, ꯁꯤꯒꯤ ꯄꯣꯠ ꯃꯌꯥꯝꯁꯤꯅꯤ ꯃꯣꯏꯅ ꯈꯕꯔꯗ ꯆꯥꯏꯔꯤꯕ, ꯇꯧꯔꯤꯕ ꯉꯝꯕ꯫ ꯑꯗꯨ ꯂꯣꯏꯅꯅ ꯃꯈꯥ ꯇꯥꯅ ꯑꯩꯅ ꯍꯥꯏꯖꯅꯤꯡꯕ ꯑꯃꯅ, ꯑꯩꯈꯣꯏꯒꯤꯗ ꯂꯨꯞ ꯈꯔ ꯂꯩ ꯄꯥꯡꯒꯟꯗ, ꯃꯁꯛ ꯃꯃꯤꯡ ꯇꯥꯔꯣꯏ, ꯂꯨꯞꯁꯤꯡꯁꯤꯅ ꯏꯟꯁꯤꯜꯂꯒ ꯑꯩꯈꯣꯏꯗ ꯐꯟꯖꯥ ꯐꯟꯖꯥ ꯆꯥꯅ 1% ꯀꯟꯇ꯭ꯔꯤꯕ꯭ꯌꯨꯁꯟ ꯄꯤꯌꯨꯅ ꯑꯃꯨꯛ ꯂꯥꯛꯈꯤ꯫ ꯀꯛꯆꯤꯡꯗ ꯑꯃ ꯀꯧꯏ, ꯑꯃꯗ ꯑꯃ ꯀꯧꯏ, ꯑꯩꯈꯣꯏ ꯄꯤꯈꯤꯗꯦ꯫ ꯑꯗꯨꯒꯤ ꯃꯇꯨꯡ ꯇꯥꯔꯛꯄꯗ ꯍꯧꯖꯤꯛꯁꯨ, ꯍꯧꯖꯤꯛ ꯏꯀꯨꯏ ꯀꯨꯏꯗ꯭ꯔꯤ ꯃꯃꯥꯡꯗꯁꯨ ꯄꯩꯁꯥ ꯗꯤꯃꯥꯟ ꯂꯥꯛꯈꯤ꯫ ꯁꯤꯑꯣꯗ ꯂꯥꯛꯏ, ꯑꯩꯉꯣꯟꯗ ꯂꯥꯛꯏ, ꯁꯤꯑꯣꯗ ꯍꯜ ꯆꯠꯈꯤꯕꯗ ꯑꯩꯒ ꯋꯥꯔꯤ ꯁꯥꯟꯅꯕ ꯍꯥꯏꯕꯗꯤ ꯂꯥꯛꯈꯤꯗ꯭ꯔꯦ꯫ ꯑꯗꯣ ꯑꯩꯅ ꯄꯩꯁꯥꯗꯨ ꯄꯤꯒꯦ ꯍꯥꯏꯔꯒꯗꯤ ꯂꯥꯛꯑꯣ꯫ ꯑꯗꯨꯒ ꯑꯔꯣꯏꯕꯗ ꯗꯤꯃꯥꯟ ꯇꯧꯕ ꯂꯥꯛꯏꯕ ꯃꯤꯁꯤꯡꯗꯨꯅ ꯀꯔꯤ ꯍꯥꯏꯒꯦꯗ, ꯉꯁꯥꯏꯒꯤ ꯂꯨꯄꯥ 7,000, 8,000 ꯄꯤꯔꯤꯕ ꯀꯟꯇ꯭ꯔꯦꯛ ꯇꯧ ꯍꯥꯞꯄꯤꯕ ꯑꯣꯖꯥꯗꯨ ꯑꯩꯈꯣꯏꯒꯤꯗꯒꯤꯁꯨ ꯃꯤ ꯈꯔ ꯍꯥꯞꯄꯤꯌꯣꯅ ꯍꯥꯏꯔꯝꯃꯦ꯫ ꯚꯥꯞ ꯇꯥꯔꯦꯀꯣ ꯑꯩꯅ ꯍꯥꯏꯁꯦ? ꯗꯤꯃꯥꯟ ꯇꯧꯕ ꯍꯥꯏꯕ ꯂꯥꯛꯏꯕꯅ ꯃꯩꯇꯩꯅꯤ, ꯊꯕꯛ ꯍꯥꯞꯀꯗꯣꯏꯁꯤꯅ ꯄꯥꯡꯒꯜꯅꯦ꯫ ꯚꯥꯞ ꯇꯥꯏꯀꯣ? ꯑꯗꯨꯅ ꯁꯤꯒꯨꯝꯕ ꯃꯌꯥꯝꯁꯦ ꯑꯩꯈꯣꯏꯗ ꯇꯧꯕꯤꯒꯅꯨ꯫ ꯀꯔꯤꯒꯨꯝꯕ ꯑꯣꯔꯒꯅꯥꯏꯖꯦꯁꯟꯗ ꯑꯩꯈꯣꯏꯒꯤ ꯁꯣꯔ ꯂꯣꯜꯂꯤ, ꯑꯩꯈꯣꯏ ꯑꯣꯔꯒꯅꯥꯏꯖꯦꯁꯟꯅꯤ, ꯃꯈꯣꯏ ꯑꯣꯔꯒꯅꯥꯏꯖꯦꯁꯟꯗꯨꯁꯨ ꯑꯩꯈꯣꯏꯅ ꯆꯪꯁꯤꯜꯂꯒ ꯁꯣꯔ ꯍꯣꯟꯕꯗ ꯀꯅꯥꯅꯣ ꯂꯥꯛꯀꯗꯣꯏꯁꯤ ꯊꯤꯡꯕ? ꯑꯗꯨꯅ ꯑꯩꯈꯣꯏ ꯁ꯭ꯀꯨꯜꯗ, ꯑꯩꯈꯣꯏ ꯑꯣꯖꯥꯗ, ꯑꯩꯈꯣꯏꯅ ꯊꯕꯛ ꯇꯧꯖꯔꯤꯕꯁꯤꯡꯗ ꯑꯄꯟꯕ ꯄꯤꯕꯤꯒꯅꯨ꯫ ꯆꯤꯡꯈꯠꯅꯕ ꯍꯣꯏꯁꯤ ꯁꯣꯏꯗ꯭ꯔꯦ ꯍꯥꯏꯔꯗꯤ ꯂꯥꯛꯑꯒ ꯇꯦꯕꯜꯗ ꯏꯆꯝ ꯆꯝꯅ ꯋꯥꯔꯤ ꯁꯥꯁꯤ꯫ ꯃꯅꯤꯄꯨꯔꯗ ꯂꯩꯕ ꯑꯣꯔꯒꯅꯥꯏꯖꯦꯁꯟ ꯈꯨꯗꯤꯡꯃꯛ, ꯀꯥꯡꯒꯟ ꯃꯩꯇꯩ ꯄꯨꯝꯅꯃꯛ ꯑꯩꯈꯣꯏꯗ ꯂꯥꯛꯏ꯫ ꯑꯉꯝꯕ ꯁꯔꯨꯛ ꯃꯇꯦꯡ ꯄꯥꯡꯉꯤ, ꯂꯩꯕꯥꯛꯀꯤ ꯊꯕꯛ ꯊꯧꯔꯝꯗ ꯑꯩꯈꯣꯏ ꯄꯥꯡꯉꯤ꯫ ꯑꯩ ꯏꯁꯥꯃꯛꯁꯤ ꯃꯅꯤꯄꯨꯔꯒꯤ ꯑꯉꯟꯒꯤ ꯅꯠꯇꯅ 2005ꯇꯒꯤꯅ ꯆꯍꯤ 5 ꯇꯧꯁꯤ ꯗ꯭ꯔꯒ ꯃꯨꯊꯠꯄꯁꯤ ꯂꯩꯃꯥꯏꯗꯒꯤ ꯃꯨꯊꯠꯄ